ꯍꯦꯟꯕꯒꯤ ꯌꯨꯝꯒꯤ ꯃꯥꯡꯒꯣꯜꯗ ꯐꯩꯖꯣꯝ ꯁꯦꯠꯄ ꯑꯍꯜ ꯑꯍꯨꯝ ꯐꯝꯂꯤ꯫ ꯃꯥꯌꯣꯛꯅꯕꯗꯅ ꯍꯦꯟꯕ ꯐꯝꯂꯤ꯫ ꯋꯥꯔꯤ ꯀꯨꯞꯅ ꯁꯥꯟꯅꯩ ꯑꯍꯜꯁꯤꯡꯗꯣ꯫ ꯐꯝꯂꯤꯕ ꯃꯇꯥꯏꯒꯤ ꯑꯍꯜ ꯑꯗꯨꯅ ꯍꯥꯏꯔꯛꯏ, "ꯑꯩꯈꯣꯏꯗꯤ ꯂꯨꯍꯣꯡꯕꯁꯦ ꯈꯔ ꯊꯨꯖꯟꯅꯍꯟꯅꯤꯡꯂꯕꯅꯤ꯫" ꯑꯃꯅ, "ꯍꯣꯏꯗ, ꯍꯣꯏꯗ, ꯑꯗꯨꯗꯤ ꯏꯃꯨꯡ ꯑꯅꯤꯁꯤꯒꯤ ꯌꯥꯅꯕꯗ ꯂꯩꯔꯦ꯫ ꯍꯣꯏꯗ, ꯍꯣꯏꯗ, ꯀꯔꯤꯁꯨ ꯀꯥꯏꯕ ꯂꯩꯇꯦ꯫ ꯑꯁꯨꯝꯅ ꯐꯖꯕ ꯃꯑꯣꯡꯗ ꯋꯥꯔꯤ ꯁꯥꯟꯅꯕ ꯌꯥꯕꯁꯤꯅ ꯍꯦꯟꯅ ꯅꯨꯡꯉꯥꯏꯖꯔꯦ꯫" ꯍꯦꯟꯕꯅ, "ꯏꯆꯥꯅꯨꯄꯤꯗꯣ ꯈꯔ ꯍꯦꯛ ꯉꯟꯅ ꯊꯤꯟꯕꯤꯔꯛꯑꯣ, ꯊꯦꯡꯊꯈ꯭ꯔꯕꯗꯤ ꯅꯨꯡꯉꯥꯏꯇꯦ꯫" "ꯍꯣꯏ, ꯍꯣꯏ, ꯑꯗꯨꯗꯤ ꯑꯩꯈꯣꯏ ꯑꯔꯣꯏꯕ ꯑꯣꯏꯅ ꯚꯛꯇꯤ ꯑꯃꯇꯪꯒ ꯇꯧꯁꯤꯗꯅ꯫" ꯖꯣꯏ, ꯖꯣꯏ, ꯖꯣꯏ꯫ ꯑꯁꯨꯝꯅ ꯑꯍꯜꯁꯤꯡꯗꯨ ꯚꯛꯇꯤ ꯇꯧꯅꯔꯦ꯫ ꯋꯥꯔꯤ ꯑꯗꯣ ꯑꯗꯨꯋꯥꯏꯗ ꯂꯣꯏꯁꯤꯟꯈ꯭ꯔꯦ꯫ ꯑꯁꯨꯝꯅ ꯊꯣꯏꯕꯤꯕꯨ ꯃꯌꯨꯝꯗ ꯊꯤꯜꯂꯛꯄ ꯏꯀꯥꯟ ꯀꯥꯟꯅꯗꯅ ꯈꯣꯒꯦꯟ ꯑꯃꯨꯛ ꯂꯥꯛꯂꯦ꯫ ꯑꯍꯥꯟꯕꯗ ꯃꯥꯅ ꯊꯤꯔꯛꯄꯁꯤ ꯍꯦꯟꯕꯅꯤ꯫ ꯍꯦꯟꯕꯁꯨ ꯊꯣꯛꯂꯛꯂꯦ꯫ "ꯏꯇꯥꯎ, ꯀꯩꯗꯧꯔꯦ?" ꯈꯣꯒꯦꯟ ꯍꯦꯟꯕꯗ ꯃꯄꯤ ꯏꯔꯥ ꯊꯥꯡꯅ ꯌꯦꯡꯂꯒ, "ꯏꯇꯥꯎ꯫" ꯃꯥꯡꯒꯣꯜꯗ ꯀꯨꯝꯊꯔꯛꯇꯨꯅ ꯈꯣꯒꯦꯟꯒꯤ ꯂꯦꯡꯖꯨꯝꯗ ꯄꯥꯏꯗꯨꯅ, "ꯀꯩꯗꯧꯔꯦ ꯍꯥꯏꯌꯣ? ꯏꯆꯥ ꯊꯣꯏꯕꯤꯗꯤ?" ꯍꯦꯟꯕ ꯈꯣꯒꯦꯟꯕꯨ ꯃꯨꯟꯅ ꯌꯦꯡꯂꯛꯏ꯫ ꯍꯦꯟꯕꯒꯤ ꯃꯤꯠꯌꯦꯡ ꯈꯣꯒꯦꯟ ꯆꯪꯗꯦ, ꯏꯃꯨꯡꯂꯣꯝꯗ ꯌꯦꯡꯖꯩ꯫ ꯍꯦꯟꯕ ꯈꯔ ꯁꯥꯎꯅꯤꯡꯅ ꯍꯟꯗꯛꯇꯤ ꯈꯨꯝꯂꯛꯏ, "ꯑꯩꯉꯣꯟꯗ ꯍꯥꯏꯔꯝꯃꯨ, ꯑꯩ ꯏꯆꯥ ꯊꯣꯏꯕꯤꯒꯤ ꯃꯄꯥꯅꯤ꯫" "ꯏꯇꯥꯎ꯫" "ꯏꯆꯥ ꯊꯣꯏꯕꯤ ꯂꯩꯇꯦ, ꯑꯩꯉꯣꯟꯗ ꯍꯥꯏꯌꯨ꯫ ꯈꯣꯒꯦꯟ, ꯅꯪꯅ ꯍꯥꯏꯅꯤꯡꯕꯗꯣ ꯑꯩꯉꯣꯟꯗ ꯍꯥꯏꯔꯝꯃꯨ, ꯑꯩ ꯏꯆꯥꯗ ꯀꯣꯟꯅ ꯍꯥꯏꯒꯦ꯫" "ꯏꯇꯥꯎ, ꯏꯆꯥ ꯊꯣꯏꯕꯤꯗ ꯅꯠꯇꯕꯤ ꯏꯇꯥꯎꯗ ꯑꯩ ꯉꯁꯤꯗꯤ ꯋꯥꯍꯪ ꯑꯃꯈꯛ ꯍꯪꯒꯦ꯫" ꯍꯦꯟꯕ ꯈꯣꯒꯦꯟꯕꯨ ꯌꯦꯡꯂꯛꯏ꯫ ꯈꯣꯒꯦꯟꯅ, "ꯊꯣꯏꯕꯤꯁꯦ, ꯏꯆꯥ ꯊꯣꯏꯕꯤꯁꯦ, ꯏꯇꯥꯎꯒꯤ ꯍꯦꯛ ꯄꯣꯛꯆꯕ ꯏꯆꯥꯔꯥ?" ꯍꯦꯟꯕ ꯁ꯭ꯋꯥꯏ ꯂꯥꯎꯏ꯫ ꯈꯣꯒꯦꯟ ꯃꯤꯠꯂꯨꯗ ꯏꯔꯥ ꯄꯟꯗꯨꯅ ꯇꯥꯅꯤꯡꯗ ꯍꯦꯟꯕꯒꯤ ꯄꯥꯎꯈꯨꯝꯕꯨ ꯉꯥꯏꯔꯤ꯫ ꯊꯣꯏꯕꯤꯁꯨ ꯊꯣꯡꯖꯤꯜꯒꯤ ꯀꯥꯆꯤꯜꯗ ꯊꯩꯖꯤꯟꯗꯨꯅ ꯂꯦꯞꯂꯤ꯫ ꯍꯦꯟꯕ ꯈꯨꯝꯐꯝ ꯈꯪꯗ꯭ꯔꯦ꯫ ꯃꯅꯨꯡꯂꯣꯝꯗꯒꯤ ꯊꯣꯛꯂꯛꯄꯤ ꯂꯦꯝꯕꯤꯅ, "ꯇꯥꯃꯣꯅ ꯍꯥꯏꯕꯤꯔꯤꯕꯗꯨꯕꯨ ꯀꯔꯤꯅꯣ? ꯏꯆꯥ ꯑꯁꯤꯕꯨ ꯑꯩꯒꯤ ꯏꯆꯥ ꯅꯠꯇ꯭ꯔꯕꯗꯤ ꯀꯅꯥꯒꯤ ꯑꯣꯏꯒꯅꯤ? ꯋꯥꯀꯥꯏ ꯉꯥꯡꯕꯤꯒꯅꯨ, ꯇꯥꯃꯣ ꯈꯣꯒꯦꯟ꯫" ꯈꯣꯒꯦꯟꯅ, "ꯂꯦꯝꯕꯤ, ꯁꯦꯡꯂꯕ꯭ꯔꯥ? ꯊꯣꯏꯕꯤꯁꯦ ꯅꯪ ꯑꯃꯗꯤ ꯏꯇꯥꯎ ꯍꯦꯟꯕ ꯅꯈꯣꯏ ꯑꯅꯤꯃꯛꯀꯤ ꯏꯅ ꯁꯦꯝꯕꯅꯤ ꯍꯥꯏꯕꯁꯦ꯫" ꯂꯦꯝꯕꯤꯁꯨ ꯈꯨꯝꯐꯝ ꯈꯪꯗꯦ꯫ ꯈꯣꯒꯦꯟꯅ, "ꯁꯦꯡꯂꯕꯗꯤ ꯑꯃꯨꯛꯇꯪ ꯑꯩꯕꯨ ꯊꯥꯖꯍꯜꯂꯨ꯫ ꯏꯇꯥꯎ, ꯅꯪ ꯋꯥꯁꯛꯎ꯫ ꯏꯆꯜ ꯂꯦꯝꯕꯤꯕꯨ ꯄꯟꯗꯨꯅ ꯊꯣꯏꯕꯤꯁꯦ ꯅꯈꯣꯏ ꯑꯅꯤꯃꯛꯀꯤ ꯍꯦꯛ ꯄꯣꯛꯆꯕ ꯅꯆꯥꯅꯤ ꯍꯥꯏꯅ꯫ ꯑꯗꯨꯗꯇ ꯑꯩ ꯑꯩꯒꯤ ꯋꯥꯈꯜꯁꯦ ꯏꯪꯅ ꯂꯩꯕ ꯉꯝꯒꯅꯤ꯫" ꯃꯃꯥ ꯃꯄꯥꯅ ꯋꯥꯍꯩ ꯑꯃꯠꯇ ꯈꯨꯝꯕ ꯉꯝꯗ ꯂꯩꯈꯤꯕꯗꯨꯗ ꯊꯣꯏꯕꯤ ꯇꯞꯅ ꯃꯔꯨꯝꯗꯒꯤ ꯊꯣꯛꯂꯛꯏ꯫ ꯈꯣꯒꯦꯟꯅ ꯏꯍꯥꯟ ꯍꯥꯟꯅ ꯃꯆꯥꯅ ꯊꯣꯛꯂꯛꯄ ꯎꯏ꯫ ꯑꯗꯨꯕꯨ ꯃꯆꯥꯒꯤ ꯃꯅꯥꯛꯇ ꯆꯪꯕꯗꯤ ꯇꯧꯗꯦ꯫ ꯇꯞꯅ ꯈꯣꯒꯦꯟ ꯑꯃꯗꯤ ꯂꯦꯝꯕꯤꯗ ꯃꯈꯨꯠ ꯂꯣꯟꯅꯗꯨꯅ ꯑꯣꯏꯅ ꯍꯥꯏꯖꯔꯛꯏ, "ꯏꯇꯥꯎ, ꯏꯆꯥꯁꯦ ꯏꯆꯥꯅꯤ ꯍꯥꯏꯕ ꯑꯩꯅ ꯈꯪꯕ ꯀꯨꯏꯗ꯭ꯔꯤ꯫ ꯑꯗꯨ ꯐꯥꯎꯕꯗ ꯏꯆꯥꯒꯤ ꯅꯨꯡꯁꯤꯕꯅ ꯏꯆꯥ ꯄꯨꯝꯕ ꯊꯨꯝꯍꯠꯈꯤꯗꯨꯅ ꯉꯥꯎꯆꯠꯅꯩ꯫ ꯑꯗꯨꯗꯤ ꯏꯆꯥ ꯑꯁꯤꯕꯨ ꯍꯦꯛ ꯄꯣꯛꯄꯤꯔꯤꯕ ꯃꯃꯥ ꯑꯣꯏꯕꯤ ꯃꯥꯗꯤ ꯑꯁꯨꯛ ꯁꯥꯡꯕ ꯃꯇꯝꯁꯦ ꯀꯔꯝꯕ ꯐꯤꯕꯝꯗ ꯂꯩꯔꯝꯒꯅꯤ? ꯏꯆꯥ ꯑꯁꯤꯕꯨ ꯆꯥꯎꯅꯕ ꯌꯣꯛꯂꯛꯄꯗ ꯀꯔꯝꯕ ꯊꯧꯗꯥꯡ ꯂꯧꯈꯤ ꯑꯩ ꯈꯪꯗꯕ ꯅꯠꯇꯦ꯫ ꯑꯗꯨꯕꯨ ꯑꯩꯒꯤꯁꯨ ꯏꯆꯥꯅꯤ꯫ ꯏꯆꯥꯅꯤ ꯍꯥꯏꯗꯨꯅ ꯏꯆꯜ ꯂꯦꯝꯕꯤꯒꯤ ꯃꯐꯝꯗꯒꯤ ꯅꯝꯗꯨꯅ ꯏꯆꯥ ꯑꯁꯤꯕꯨ ꯃꯨꯟꯗꯨꯅ ꯄꯨꯕꯒꯤ ꯊꯧꯅꯥꯁꯨ ꯂꯩꯇ꯭ꯔꯦ꯫ ꯑꯗꯨꯕꯨ ꯑꯩ ꯀꯔꯤꯒꯨꯝꯕ ꯑꯃꯈꯛꯇꯤ ꯏꯇꯥꯎꯒ ꯏꯆꯜ ꯂꯦꯝꯕꯤꯒꯒꯤ ꯃꯐꯝꯗ ꯅꯤꯖꯒꯦ꯫ ꯃꯁꯤꯃꯗꯤ ꯌꯥꯕꯤꯌꯨ꯫" "ꯍꯥꯏꯌꯨ꯫" "ꯏꯆꯥ ꯑꯁꯤ ꯉꯁꯤ ꯅꯣꯡꯃꯁꯤꯗꯤ ꯃꯥꯕꯨ ꯄꯣꯛꯂꯤꯕꯤ ꯃꯃꯥ ꯑꯗꯨꯒ ꯑꯍꯤꯡ ꯂꯩꯃꯤꯟꯅꯕꯒꯤ ꯑꯌꯥꯕ ꯑꯗꯨ ꯄꯤꯕꯤꯌꯨ꯫" ꯍꯦꯟꯕ ꯈꯣꯒꯦꯟꯕꯨ ꯌꯦꯡꯉꯤ꯫ ꯈꯣꯒꯦꯟ ꯍꯥꯏꯅꯤꯡꯗ ꯍꯥꯏꯅꯤꯡꯗ ꯋꯥꯍꯩ ꯑꯃꯁꯨ ꯍꯥꯏꯔꯛꯏ꯫ "ꯃꯃꯥꯒꯤ ꯑꯔꯣꯏꯕ ꯃꯤꯀꯨꯞꯅ ꯌꯧꯁꯤꯜꯂꯛꯂꯕ ꯑꯁꯤꯗ ꯃꯆꯥꯅꯨꯄꯤ ꯑꯁꯤꯕꯨ ꯑꯃꯨꯛꯇꯪ ꯎꯅꯍꯟꯕ ꯉꯝꯗ꯭ꯔꯕꯗꯤ ꯑꯩ ꯑꯁꯤꯕꯒ ꯄꯥꯡꯈꯛ ꯑꯣꯏꯔꯅꯤ꯫ ꯄꯦꯟꯗ꯭ꯔꯤꯉꯩ ꯃꯊꯛꯇ ꯄꯦꯟꯗꯕ ꯑꯃꯃꯨꯛ ꯍꯥꯞꯆꯤꯟꯈ꯭ꯔꯅꯤ꯫" "ꯏꯇꯥꯎ꯫" ꯊꯣꯏꯕꯤ ꯊꯣꯛꯂꯛꯄ ꯎꯕꯗ ꯍꯦꯟꯕ ꯃꯆꯥꯗ ꯌꯦꯡꯗꯨꯅ, "ꯄꯥꯒꯤ ꯇꯣꯝꯕꯤ꯫" "ꯕꯕꯥ꯫" "ꯍꯥꯏ, ꯀꯔꯤꯒꯤ ꯀꯞꯂꯤ? ꯉꯁꯤꯁꯦ ꯏꯆꯥꯒꯤ ꯅꯨꯡꯉꯥꯏꯕ ꯅꯨꯃꯤꯠꯅꯤ꯫ ꯌꯦꯡꯉꯨ ꯇꯨ, ꯃꯥꯡꯗ ꯂꯦꯞꯂꯤꯕ ꯃꯍꯥꯛ ꯑꯁꯦ ꯀꯅꯥ ꯃꯥꯜꯂꯤ?" ꯊꯣꯏꯕꯤ ꯃꯄꯤ ꯇꯥꯅ ꯃꯉꯛ ꯅꯣꯝꯃꯤ꯫ ꯃꯄꯥꯅ ꯍꯥꯏꯔꯛꯀꯗꯕꯗꯨ ꯇꯥꯅꯤꯡꯗꯦ ꯍꯥꯏꯕꯒꯨꯝ ꯄꯦꯔꯤ ꯄꯦꯔꯤ꯫ ꯍꯦꯟꯕꯅ ꯃꯆꯥꯒꯤ ꯃꯄꯤ ꯇꯩꯊꯣꯛꯄꯤ꯫ "ꯍꯥꯏ, ꯀꯔꯤꯒꯤ ꯀꯞꯂꯤ? ꯑꯁꯨꯛ ꯀꯨꯏꯕꯁꯦ ꯑꯩꯈꯣꯏꯗꯤ ꯅꯪꯕꯨ ꯁꯨꯞꯅꯇꯒꯤ ꯌꯦꯡꯁꯤꯟꯖꯕ ꯈꯛꯇꯅꯤ꯫ ꯇꯨ, ꯌꯦꯡꯉꯨ, ꯃꯥꯡꯗ ꯂꯦꯞꯂꯤꯕ ꯑꯩ ꯑꯃꯗꯤ ꯅꯪꯒꯤ ꯏꯃꯥꯁꯦ ꯅꯪꯕꯨ ꯍꯦꯛ ꯄꯣꯛꯆꯕ ꯅꯃꯥ ꯅꯄꯥ ꯅꯠꯇꯦꯅꯦ꯫" ꯂꯦꯝꯕꯤ ꯀꯞꯇꯨꯅ, "ꯃꯈꯣꯏ ꯕꯕꯥ꯫" ꯍꯦꯟꯕꯅ, "ꯃꯃꯥ, ꯅꯪ ꯁꯥꯎꯔꯅꯨ꯫ ꯑꯩ ꯅꯪꯒꯤ ꯋꯥꯁꯛ ꯀꯥꯏꯔꯦ꯫ ꯏꯆꯥ ꯑꯁꯤꯒꯤ ꯑꯁꯦꯡꯕ ꯄꯨꯟꯁꯤꯒꯤ ꯋꯥꯔꯤ ꯑꯁꯤꯗ ꯃꯥꯒꯤ ꯑꯁꯦꯡꯕ ꯏ ꯑꯣꯏꯔꯤꯕ ꯃꯃꯥ ꯃꯄꯥ ꯑꯁꯤꯕꯨꯁꯨ ꯁꯔꯨꯛ ꯌꯥꯍꯟꯕꯤꯈ꯭ꯔꯁꯤ꯫ ꯅꯪ ꯑꯩꯗꯤ ꯌꯣꯛꯆꯕ ꯌꯣꯛꯆꯕꯤꯅꯤ꯫ ꯑꯁꯨꯛ ꯀꯨꯏꯕ ꯏꯆꯥ ꯑꯁꯤꯅ ꯑꯍꯤꯡ ꯇꯥꯏꯕꯪ ꯈꯪꯗ ꯑꯉꯥꯎꯕꯤꯒꯨꯝ ꯃꯥꯒꯤ ꯍꯧꯈꯤꯕ ꯊꯧꯗꯣꯛ ꯑꯗꯨꯗ ꯆꯣꯔꯣꯜ ꯄꯥꯔꯣꯜ ꯂꯣꯟꯕꯒꯤ ꯃꯇꯧꯗꯣ ꯑꯩ ꯌꯦꯡꯕ ꯉꯝꯗꯦꯅꯦ꯫" ꯂꯦꯝꯕꯤ ꯀꯞꯇꯨꯅ, "ꯌꯥꯔꯣꯏ, ꯑꯩꯒꯤ ꯏꯆꯥꯅꯤ꯫ ꯕꯕꯥ, ꯅꯪ ꯑꯗꯨꯝꯅ ꯍꯥꯏꯅꯨꯕ꯫ ꯏꯆꯥꯅ ꯇꯥꯔꯒ ꯑꯩꯕꯨ ꯃꯤꯔꯥꯏꯈ꯭ꯔꯗꯤ ꯑꯩꯗꯤ ꯑꯉꯥꯎꯕꯤ ꯑꯣꯏꯍꯧꯔꯅꯤ꯫" ꯍꯣꯁꯄꯤꯇꯥꯜꯗꯅꯤ꯫ ꯑꯕꯤꯁꯛ ꯍꯣꯁꯄꯤꯇꯥꯜꯒꯤ ꯕꯦꯗ ꯃꯊꯛꯇ ꯇꯨꯝꯂꯤꯕꯤ ꯇꯤꯂꯣꯕꯨ ꯌꯦꯡꯖꯩ꯫ ꯅꯤꯡꯁꯤꯡꯂꯛꯏ ꯃꯇꯝ ꯑꯃꯒꯤ ꯇꯤꯂꯣꯇꯃꯥ, ꯃꯥꯅ ꯍꯥꯏꯈꯤꯕ ꯋꯥꯍꯩ ꯈꯔ꯫ ꯑꯕꯤꯁꯛꯀꯤ ꯑꯄꯤꯛꯄ ꯁꯪꯒꯥꯏ ꯑꯗꯨꯗꯅꯤ꯫ ꯇꯤꯂꯣꯅ, "ꯇꯥꯃꯣ, ꯑꯩ ꯆꯠꯆꯈ꯭ꯔꯒꯦ꯫" "ꯅꯪꯕꯨ ꯍꯧꯖꯤꯛ ꯆꯠꯂꯒ ꯀꯗꯥꯏꯗ ꯂꯩꯔꯨꯒꯦ ꯍꯥꯏꯕꯅꯣ? ꯂꯩꯐꯝ ꯂꯩꯔꯣꯏ꯫ ꯑꯗꯨꯒꯤꯁꯨ ꯃꯊꯛꯇ ꯑꯍꯤꯡꯅꯤ ꯍꯧꯖꯤꯛ꯫ ꯑꯩꯒꯤ ꯅꯥꯛꯇꯒꯤ ꯆꯠꯈ꯭ꯔꯒ ꯈꯨꯜ ꯑꯁꯤꯒꯤ ꯁꯥ ꯃꯌꯥꯝꯗꯨꯒ ꯃꯥꯌꯣꯛꯅꯔꯨꯒꯦ ꯍꯥꯏꯔꯤꯕ꯭ꯔꯥ?" "ꯑꯩ ꯁꯤꯗ ꯀꯨꯏꯅ ꯄꯟꯊꯗꯨꯅ ꯂꯩꯕꯁꯦ ꯂꯥꯟꯒꯅꯤ ꯈꯜꯂꯤ꯫" "ꯇꯤꯂꯣ, ꯑꯩ ꯋꯥ ꯍꯥꯏꯒꯦ꯫ ꯍꯣꯏ, ꯆꯨꯝꯃꯤ꯫ ꯑꯩ ꯅꯪꯕꯨ ꯌꯥꯝꯅ ꯅꯨꯡꯁꯤ꯫ ꯑꯗꯨꯕꯨ ꯑꯗꯨ ꯑꯣꯏꯗꯨꯅꯁꯨ ꯅꯪꯕꯨ ꯅꯝꯍꯥꯗꯨꯅ ꯑꯩꯒꯤ ꯑꯣꯏꯒꯦ ꯈꯟꯈꯤꯕꯗꯤ ꯂꯩꯇꯦ꯫ ꯃꯗꯨ ꯑꯩꯒꯤ ꯋꯥꯈꯜ ꯑꯁꯤꯗ ꯐꯥꯎꯕ ꯈꯟꯈꯤꯕꯁꯨ ꯂꯩꯇ꯭ꯔꯤ꯫ ꯁꯨꯞꯅꯒꯤ ꯅꯪꯕꯨ ꯅꯨꯡꯁꯤꯔꯨꯕ ꯑꯗꯨꯅ ꯑꯩꯕꯨ ꯑꯣꯛꯇꯕ ꯑꯃꯗ ꯌꯦꯡꯒꯗꯕ ꯃꯤꯠꯌꯦꯡꯅ ꯌꯦꯡꯂꯝꯂꯒ ꯆꯠꯈꯤꯕꯗꯤ ꯅꯪ ꯇꯧꯒꯅꯨ꯫" ꯇꯤꯂꯣ ꯇꯧꯐꯝ ꯈꯪꯗ, "ꯑꯗꯨꯗꯤ ꯑꯩ ꯍꯧꯖꯤꯛ ꯀꯩꯗꯧ ꯍꯥꯏꯕꯅꯣ? ꯑꯩꯕꯨ ꯏꯆꯥꯒ ꯑꯁꯨꯝ ꯀꯥꯏꯅꯔꯗ꯭ꯔꯥ? ꯑꯩꯁꯤꯕꯨ ꯃꯆꯥ ꯅꯨꯡꯁꯤꯕ ꯃꯁꯛ ꯈꯪꯗꯕꯤ ꯃꯃꯥꯗꯣ ꯑꯣꯏꯔꯕ꯭ꯔꯥ?" "ꯅꯪꯒꯤ ꯅꯆꯥꯗꯣ ꯑꯩꯅ ꯄꯤꯒꯅꯤ, ꯑꯩꯅ ꯎꯅꯍꯟꯒꯅꯤ꯫ ꯇꯤꯂꯣ, ꯅꯪ ꯌꯥꯔꯕ꯭ꯔꯥ? ꯅꯪꯒꯤ ꯅꯆꯥꯗꯣ ꯄꯤꯔꯒꯦ꯫ ꯅꯪ ꯑꯉꯥꯎꯕꯤꯒꯨꯝ ꯇꯧꯒꯅꯨ꯫ ꯅꯪ ꯇꯧꯒꯅꯨ꯫" ꯍꯧꯖꯤꯛꯀꯤ ꯃꯤꯀꯨꯞꯇꯅꯤ꯫ ꯑꯕꯤꯁꯛ ꯇꯞꯅ ꯁꯣꯜꯂꯤ꯫ "ꯇꯤꯂꯣ, ꯑꯩ ꯃꯥꯏꯊꯤꯔꯦ꯫ ꯉꯁꯤꯁꯨ ꯑꯩꯗꯤ ꯅꯪꯒꯤ ꯅꯆꯥꯕꯨ ꯅꯐꯝꯗ ꯁꯤꯟꯅꯕ ꯉꯝꯗ꯭ꯔꯦ꯫ ꯑꯩꯗꯤ ꯄꯥꯡꯗꯕ ꯑꯣꯜꯂꯤ꯫" ꯇꯤꯂꯣ ꯃꯤꯀꯞ ꯊꯣꯛꯂꯛꯏ, ꯏꯁꯣꯟ ꯁꯣꯟꯅ, "ꯇꯥꯃꯣ꯫" "ꯀꯩꯗꯧꯔꯦ? ꯀꯔꯤ ꯍꯥꯏꯅꯤꯡꯉꯤ ꯇꯤꯂꯣ?" "ꯏꯆꯥꯗꯨꯕꯨ ꯂꯥꯛꯄ꯭ꯔꯅꯦ?" "ꯀꯅꯥꯁꯨ ꯂꯥꯛꯇꯦꯅꯦ ꯅꯪꯕꯣ꯫" "ꯑꯩꯗꯤ ꯏꯆꯥꯅ ꯏꯅꯥꯛꯇ ꯐꯝꯂꯤꯕꯣꯏ ꯈꯜꯂꯨꯔꯦꯗꯅ꯫" "ꯇꯤꯂꯣ, ꯅꯁꯥꯗꯨ ꯁꯣꯟꯊꯔꯅꯤ ꯍꯦꯟꯅ꯫ ꯅꯪꯕꯨ ꯋꯥꯈꯜꯗꯨ ꯈꯟꯖꯤꯜꯂꯅꯨꯕ꯫" "ꯑꯩꯒꯤ ꯏꯁꯥꯁꯤꯕꯨ ꯁꯣꯟꯒꯗꯕ ꯋꯥꯠꯂꯤꯕ꯭ꯔꯅꯦ? ꯑꯗꯨꯕꯨ ꯇꯥꯃꯣ, ꯏꯆꯥꯗꯨꯕꯨꯗꯤ ꯑꯃꯨꯛꯇꯪ ꯑꯣꯏꯔꯁꯨ ꯎꯅꯤꯡꯉꯤ꯫ ꯑꯗꯨꯕꯨ ꯑꯃꯨꯛꯁꯨ ꯎꯅꯅꯤꯡꯗ꯭ꯔꯦ꯫ ꯑꯩꯕꯨ ꯎꯔꯒ ꯑꯩꯒꯤ ꯁꯥꯊꯤꯅ ꯁꯣꯛꯂꯕ ꯍꯛꯆꯥꯡꯁꯤ ꯌꯦꯡꯂꯒ ꯏꯆꯥꯅ ꯀꯤꯕ ꯄꯣꯛꯂꯅꯤ꯫ ꯑꯗꯨꯅ ꯑꯩ ꯄꯨꯟꯁꯤ ꯆꯨꯞꯄꯒꯤ ꯑꯣꯏꯅ ꯏꯆꯥꯒꯤ ꯃꯐꯝꯗꯒꯤ ꯂꯣꯠꯈ꯭ꯔꯒꯦ ꯈꯜꯂꯤ꯫" ꯍꯥꯏꯅ ꯍꯥꯏꯅ ꯈꯣꯟꯖꯦꯜ ꯅꯤꯛꯄ ꯍꯧꯔꯛꯏ꯫ ꯃꯄꯤꯗꯤ ꯃꯔꯤꯛ ꯑꯃꯠꯇ ꯇꯥꯗ꯭ꯔꯦ꯫ ꯑꯣꯏꯔꯝꯒꯅꯤ, ꯀꯞꯄ ꯍꯦꯟꯕꯅ ꯀꯞꯅꯤꯡꯕ ꯄꯣꯛꯂꯛꯇꯕꯁꯨ꯫ ꯑꯗꯨꯕꯨ ꯊꯃꯣꯏ ꯑꯗꯨꯃꯗꯤ ꯇꯅꯤꯛ ꯇꯅꯤꯛ ꯂꯥꯎꯔꯦ꯫ ꯃꯆꯣꯜꯗ ꯃꯆꯥꯕꯨ ꯎꯅꯔꯔꯣꯏ ꯍꯥꯏꯔꯁꯨ, ꯊꯃꯣꯏꯅꯗꯤ ꯃꯆꯥꯕꯨ ꯇꯠꯇꯅ ꯀꯧꯖꯕꯅꯤ꯫ ꯋꯥꯗꯨꯅꯇ ꯂꯥꯛꯅꯕꯤ ꯃꯍꯥꯛ ꯑꯗꯣ ꯉꯁꯤꯁꯨ ꯅꯨꯡꯉꯥꯏꯕ ꯁꯣꯔꯣꯛ ꯊꯨꯡꯕꯤꯗ ꯃꯄꯨ ꯃꯥꯅ ꯈꯨꯠ ꯈꯠꯇꯨꯅ ꯇꯣꯏꯅ ꯀꯧꯔꯦ꯫ ꯃꯤꯀꯨꯞ ꯑꯗꯨꯗꯅꯤ ꯇꯥꯒꯅꯤ ꯊꯥꯖꯗ ꯇꯥꯔꯛꯄ ꯀꯅꯥ ꯑꯃꯒꯤ ꯈꯣꯟꯖꯦꯜꯗ ꯏꯃꯥ ꯍꯥꯏꯅ ꯀꯧꯔꯛꯄ ꯃꯤꯡꯂꯦꯟ꯫ ꯇꯤꯂꯣ ꯊꯣꯡꯂꯣꯝꯗ ꯄꯟꯊꯗ ꯂꯩꯗꯨꯅ ꯌꯦꯡꯂꯛꯄꯗ ꯎꯔꯛꯏ, ꯃꯆꯥ ꯊꯣꯏꯊꯣꯏꯕꯤꯅ ꯄꯤꯔꯤ ꯄꯤꯔꯤ ꯇꯧꯗꯨꯅ ꯃꯥ ꯇꯝꯅ ꯆꯪꯂꯛꯄꯗꯣ꯫ ꯃꯤꯀꯨꯞ ꯑꯗꯨꯗ ꯃꯆꯥ ꯊꯣꯏꯊꯣꯏꯕꯤ ꯑꯗꯣ ꯃꯇꯝ ꯑꯃꯒꯤ ꯑꯄꯤꯛꯄ ꯅꯋꯥ ꯑꯗꯨ ꯑꯣꯏꯅ ꯎꯔꯛꯂꯦ꯫ ꯃꯈꯣꯡ ꯃꯆꯥ ꯑꯗꯨꯅ ꯀꯥꯐꯩ ꯀꯥꯐꯩ ꯊꯥꯡꯗꯨꯅ ꯄꯦꯔꯤ ꯄꯦꯔꯤ ꯃꯥ ꯇꯝꯅ ꯆꯪꯂꯛꯄ ꯑꯗꯨꯒꯤ ꯃꯁꯛ ꯑꯗꯨꯒ ꯆꯞ ꯃꯥꯟꯅꯅ ꯎꯔꯕꯗ ꯅꯣꯛꯐꯦꯠ ꯇꯧꯔꯛꯏ ꯇꯤꯂꯣꯇꯃꯥ꯫ ꯊꯣꯡꯒꯤ ꯋꯥꯡꯃꯗꯅ ꯈꯣꯒꯦꯟ, ꯍꯦꯟꯕ, ꯂꯦꯝꯕꯤ, ꯕꯤꯅꯥ, ꯃꯤꯠꯁꯅꯥ ꯑꯃꯗꯤ ꯂꯦꯝꯕ, ꯆꯤꯡꯂꯦꯝꯕ ꯄꯨꯟꯅ ꯂꯦꯞꯄꯤ꯫ ꯊꯣꯏꯕꯤꯅ ꯆꯪꯂꯛꯄꯗꯨ ꯎꯕꯗ ꯑꯄꯤꯁꯛ ꯃꯅꯤꯡꯗ ꯍꯟꯗꯣꯔꯛꯇꯨꯅ ꯂꯦꯞꯈꯤ꯫ ꯊꯣꯏꯕꯤ ꯇꯞꯅ ꯆꯪꯂꯛꯇꯨꯅ ꯃꯃꯥꯒꯤ ꯐꯃꯨꯡ ꯃꯆꯤꯗ ꯐꯝꯊꯩ꯫ ꯁꯣꯜꯂꯕ ꯃꯃꯥꯒꯤ ꯃꯈꯨꯠꯄꯨ ꯆꯦꯠꯅ ꯄꯥꯏꯁꯤꯟꯗꯨꯅ, "ꯏꯃꯥ!" ꯇꯤꯂꯣ ꯀꯞꯇꯨꯅ, "ꯏꯃꯥꯒꯤ ꯊꯣꯏꯊꯣꯏꯕꯤ, ꯅꯪ ꯏꯃꯥꯒꯤ ꯅꯥꯛꯁꯤꯗ, ꯅꯪ!" "ꯏꯃꯥ, ꯀꯩꯒꯤꯅꯣ ꯅꯍꯥꯟ ꯃꯈꯩ ꯅꯆꯥꯗ ꯁꯛ ꯇꯥꯛꯄꯤꯗ꯭ꯔꯤꯕ? ꯑꯩꯁꯤꯕꯨ ꯂꯝꯂꯥꯟꯕꯤꯅꯤ ꯈꯜꯂꯕꯣ? ꯏꯃꯥꯒꯤ ꯏꯕꯦꯝꯃ, ꯏꯃꯥ ꯂꯥꯜꯂꯦ, ꯏꯃꯥ ꯂꯥꯜꯂꯦ, ꯏꯃꯥꯒꯤ ꯏꯕꯦꯝꯃ꯫ ꯏꯆꯥꯕꯨ ꯅꯤꯡꯕ ꯊꯨꯡꯗꯕ, ꯑꯀꯤ ꯇꯨꯖꯨꯡꯕꯅ ꯊꯜꯂꯕ ꯏꯃꯥꯒꯤ ꯄꯨꯟꯁꯤ ꯑꯁꯤꯗ ꯊꯝꯕ ꯀꯤꯖꯗꯨꯅ ꯏꯆꯥꯕꯨ ꯂꯥꯞꯅ ꯅꯥꯊꯩꯗꯨꯅ ꯊꯝꯂꯨꯔꯦ꯫ ꯏꯃꯥ ꯂꯥꯜꯂꯦ, ꯏꯃꯥ ꯂꯥꯜꯂꯦ, ꯊꯣꯏꯕꯤ꯫ ꯏꯃꯥ, ꯀꯩꯒꯤ ꯅꯥꯍꯜꯂꯤꯅꯣ? ꯌꯥꯝ ꯁꯣꯟꯖꯤꯜꯂꯦ, ꯌꯦꯡꯕ ꯅꯨꯡꯉꯥꯏꯇꯦ꯫ ꯏꯃꯥ, ꯅꯪ ꯅꯥꯕ ꯐꯔꯣ꯫ ꯑꯩꯒ ꯄꯨꯟꯅ ꯂꯩꯃꯤꯟꯅꯈꯤꯁꯦ꯫ ꯅꯪ ꯁꯨꯃꯥꯏꯅ ꯁꯨꯝ ꯂꯩꯔꯅꯣꯕ꯫ ꯑꯩ ꯌꯦꯡꯕ ꯉꯝꯗꯤꯌꯦ, ꯏꯃꯥ꯫ ꯏꯃꯥ ꯅꯥꯕ ꯐꯔꯅꯤ꯫ ꯏꯆꯥ ꯂꯥꯛꯑꯦ ꯍꯧꯖꯤꯛꯇꯤ꯫ ꯏꯃꯥ ꯅꯥꯕ ꯐꯔꯦ꯫ ꯃꯄꯥꯟꯗ ꯂꯩꯔꯤꯕ ꯃꯤꯑꯣꯏ ꯈꯨꯗꯤꯡꯃꯛꯁꯨ ꯃꯃꯤꯠꯇꯒꯤ ꯃꯄꯤ ꯇꯥꯗꯕ ꯑꯃꯠꯇ ꯌꯥꯎꯗ꯭ꯔꯦ꯫ ꯈꯣꯒꯦꯟ ꯀꯞꯆꯩ ꯃꯃꯥ ꯃꯆꯥꯒꯤ ꯃꯇꯧꯗ꯫ ꯃꯅꯨꯡꯗꯅ ꯇꯤꯂꯣꯅ, "ꯃꯃꯥꯒꯤ ꯊꯣꯏꯊꯣꯏꯕꯤ, ꯏꯆꯥꯗꯤ ꯁꯅꯥꯅꯤ, ꯀꯞꯀꯅꯨ꯫ ꯏꯆꯥꯅ ꯀꯞꯄ ꯏꯃꯥꯅ ꯌꯦꯡꯅꯤꯡꯗꯦꯅꯦ꯫" "ꯏꯃꯥ, ꯑꯩ ꯀꯞꯄꯔꯣꯏ꯫ ꯏꯃꯥꯁꯨ ꯀꯞꯀꯅꯨ꯫" "ꯊꯣꯏꯊꯣꯏꯕꯤ, ꯅꯤꯡꯁꯤꯡꯂꯤꯕ꯭ꯔꯥ? ꯑꯗꯨꯉꯩ ꯏꯃꯥꯅ ꯏꯆꯥ ꯇꯨꯝꯕ ꯌꯥꯗꯕꯗ ꯇꯣꯏꯅ ꯁꯛꯈꯤꯕ ꯏꯁꯩꯗꯣ?" ꯊꯣꯏꯕꯤ ꯍꯣꯏ ꯍꯥꯏꯒꯨꯝ ꯃꯀꯣꯛ ꯅꯣꯝꯃꯤ꯫ "ꯉꯁꯤꯗꯤ ꯏꯆꯥꯅ ꯑꯃꯨꯛ ꯁꯛꯇꯨꯅ ꯏꯃꯥꯕꯨ ꯁꯨꯝꯕꯤꯌꯨ꯫ ꯏꯃꯥ ꯌꯥꯝꯅ ꯇꯨꯝꯅꯤꯡꯂꯤ꯫ ꯏꯃꯥꯕꯨ ꯏꯆꯥꯅ ꯅꯥꯎꯁꯨꯝ ꯏꯁꯩ ꯁꯛꯇꯨꯅ ꯁꯨꯝꯃꯨ꯫" "ꯏꯃꯥ, ꯑꯩ ꯁꯛꯀꯦ꯫ ꯏꯃꯥꯕꯨ ꯅꯥꯎꯁꯨꯝ ꯏꯁꯩ ꯁꯛꯇꯨꯅ ꯑꯩꯅ ꯁꯨꯝꯒꯦ꯫ ꯏꯃꯥ, ꯅꯪ ꯇꯥꯎꯀꯣ꯫" ꯀꯅꯥ ꯂꯩꯇꯦ ꯋꯥꯖꯗꯦ, ꯏꯃꯥ ꯂꯩꯔꯤ ꯑꯩꯒꯤꯗꯤ꯫ ꯀꯅꯥ ꯂꯩꯇꯦ ꯋꯥꯒꯅꯨ, ꯅꯆꯥ ꯂꯩꯔꯤ ꯏꯃꯥꯒꯤ꯫ ꯅꯨꯡꯁꯤꯕ ꯆꯥꯝꯃ ꯂꯥꯛꯂꯁꯨ ꯍꯣꯡꯂꯣꯏ ꯇꯥꯔꯣꯏ ꯅꯨꯡꯁꯤꯕ, ꯏꯃꯥꯒꯤ ꯅꯨꯡꯁꯤꯕ ꯃꯥꯡꯍꯜꯂꯣꯏ꯫ ꯊꯃꯣꯏꯅꯨꯡꯗ ꯇꯥꯔꯤꯌꯦ, ꯅꯨꯡꯁꯤꯖꯩꯌꯦ ꯏꯃꯥꯕꯨ, ꯅꯨꯡꯁꯤꯖꯩꯌꯦ ꯅꯆꯥꯅ꯫ ꯇꯨꯝꯂꯣ, ꯇꯨꯝꯂꯣ, ꯊꯦꯡꯂꯦꯅꯦ꯫ ꯏꯁꯩ ꯑꯗꯨꯅ ꯂꯣꯏꯁꯤꯜꯂꯛꯄꯗ ꯗꯤꯂꯣꯗꯤ ꯃꯃꯤꯠ ꯑꯅꯤ ꯎꯏꯁꯤꯟ ꯂꯩꯔꯝꯂꯦ꯫ ꯃꯁꯥ ꯁ꯭ꯔꯣꯛ ꯁ꯭ꯔꯣꯛ ꯇꯥꯗꯨꯅ ꯃꯃꯥꯒꯤ ꯃꯇꯧꯗ ꯊꯣꯏꯕꯤ ꯉꯛꯅ ꯑꯃꯗꯤ ꯀꯤꯅ ꯀꯧꯖꯩ꯫ "ꯏꯃꯥ, ꯏꯃꯥ, ꯇꯥꯕ꯭ꯔꯣ? ꯁꯤ, ꯍꯧꯒꯠꯂꯣ ꯏꯃꯥ꯫" ꯑꯄꯤꯁꯛꯁꯨ ꯆꯤꯡꯅꯔꯛꯂꯦ꯫ ꯈꯣꯒꯦꯟꯁꯨ ꯃꯄꯥꯟꯗ ꯂꯦꯞꯂꯝꯕꯗꯨ ꯆꯦꯟꯁꯤꯜꯂꯛꯏ꯫ ꯗꯤꯂꯣꯕꯨ ꯌꯦꯡꯂꯛꯏ꯫ ꯈꯨꯗꯥꯡꯒꯤ ꯃꯤꯍꯨꯜ, ꯉꯛꯁꯝꯒꯤ ꯃꯤꯍꯨꯜ꯫ ꯈꯣꯒꯦꯟ ꯇꯧꯔꯝꯕ ꯂꯦꯞꯈ꯭ꯔꯦ꯫ ꯇꯞꯅ ꯂꯩꯃꯥꯏꯗ ꯀꯨꯟꯊꯈꯤꯗꯨꯅ ꯁꯣꯜꯂꯛꯏ꯫ "ꯑꯣ, ꯗꯤꯂꯣ, ꯇꯤꯂꯣꯇꯃꯥ, ꯅꯪꯗꯤ ꯆꯠꯂꯕꯣꯏꯀꯣ?" ꯃꯌꯥꯝꯗꯨ ꯀꯞꯅꯕ ꯍꯧꯔꯛꯂꯦ꯫ ꯍꯧꯖꯤꯛꯀꯤ ꯃꯄꯥꯒꯤ ꯋꯥꯍꯩ ꯑꯗꯨ ꯇꯥꯍꯧꯔꯕ ꯊꯣꯏꯕꯤ ꯋꯥ ꯑꯃꯠꯇ ꯉꯥꯡꯂꯛꯈꯤꯗ꯭ꯔꯦ꯫ ꯑꯗꯨꯃꯛ ꯃꯪꯗꯨꯅ ꯂꯩꯈ꯭ꯔꯦ꯫ ꯃꯆꯦ ꯃꯤꯠꯁꯅꯥꯒ ꯃꯃꯥ ꯂꯦꯝꯕꯤꯒ ꯆꯦꯟꯁꯤꯜꯂꯛꯄꯗꯨ ꯃꯥ ꯒ꯭ꯌꯥꯟ ꯇꯥꯈꯤꯗ꯭ꯔꯦ꯫ ꯑꯗꯨꯝ ꯍꯥꯏꯊꯈ꯭ꯔꯦ꯫ ꯃꯔꯨꯞ ꯑꯍꯨꯝꯗꯨ ꯉꯁꯤꯁꯤ ꯄꯨꯟꯕꯅꯤ꯫ ꯌꯨꯝꯒꯤ ꯇꯦꯔꯦꯁ ꯃꯊꯛꯇꯨꯗ ꯀꯣꯏꯁꯤꯟꯗꯨꯅ ꯄꯥꯔꯇꯤ ꯇꯧꯔꯤꯕꯅꯤ꯫ ꯄ꯭ꯔꯂꯤꯟꯅ, "ꯕꯕꯥ ꯃꯁꯥ ꯈꯔ ꯐꯔꯕꯣ? ꯍꯧꯖꯤꯛ ꯀꯥꯔꯛꯄꯗꯁꯨ ꯆꯪꯉꯝꯗ꯭ꯔꯦ, ꯕꯣꯇꯜꯁꯤ ꯌꯦꯞꯄꯛꯄꯅꯤꯅ꯫" "ꯐꯔꯦ꯫" ꯀꯤꯌꯥꯝꯕꯅ, "ꯊꯥꯖꯗꯕ ꯉꯥꯗ ꯀꯣꯝ ꯂꯩ ꯍꯥꯏꯗꯨ ꯇꯥꯔꯦ꯫" ꯄ꯭ꯔꯂꯤꯟꯅ, "ꯊꯥꯖꯗꯕ ꯀꯣꯝꯗ ꯉꯥ ꯂꯩ ꯅꯠꯇꯕ?" "ꯑꯍꯣ, ꯍꯥꯏꯁꯨ ꯍꯥꯏꯕꯅꯤ ꯇꯥꯡꯕ, ꯀꯃꯥꯏ ꯇꯧꯅ ꯆꯦꯜꯂꯤꯅꯣ ꯁꯤꯅꯤ, ꯑꯩ ꯒ꯭ꯌꯥꯟ ꯇꯥꯗꯦ꯫" ꯀꯤꯌꯥꯝꯕꯅ, "ꯊꯥꯖꯅ ꯀꯝꯗꯧꯕ?" ꯄ꯭ꯔꯂꯤꯟꯅ, "ꯅꯪ ꯍꯦꯛ ꯂꯧꯁꯤꯟꯕꯤꯔꯣꯗꯅ ꯑꯗꯨꯅ꯫" "ꯑꯣꯏ, ꯍꯟꯗꯣꯛꯀꯦ ꯇꯧꯏꯀꯣ꯫" ꯏꯁ, ꯅꯪꯅ ꯀꯌꯥꯝ ꯂꯨꯕ ꯊꯕꯛ ꯇꯧꯔꯗꯅ?" "ꯏꯕꯣ, ꯋꯥꯊꯤ ꯋꯥꯆꯣꯏ ꯈꯔ ꯑꯗꯨꯝ ꯉꯥꯡꯖꯕꯩ ꯋꯥꯅꯤ꯫ ꯅꯨꯄꯤ ꯑꯉꯥꯡꯗꯗꯤ ꯈꯨꯠ ꯁꯥꯡꯗ꯭ꯔꯤꯀꯣ꯫" "ꯊꯥꯖꯗꯤ ꯅꯨꯄꯥ ꯅꯍꯥꯗ ꯃꯈꯨꯠ ꯁꯥꯡꯉꯨꯕꯩꯔꯥꯕ ꯅꯪꯅ ꯑꯣꯟꯅꯤꯡꯉꯦ ꯍꯥꯏꯁꯦ?" "ꯑꯩ ꯑꯗꯨ ꯍꯥꯏꯕ ꯅꯠꯇꯦ꯫" "ꯑꯗꯨꯗꯤ ꯀꯩ?" "ꯅꯨꯄꯥ ꯌꯥꯝ ꯄꯥꯝꯕꯅꯤ꯫" "ꯑꯗꯨ ꯅꯨꯡꯉꯥꯏꯗꯣꯏꯅꯤꯅꯦ ꯍꯌꯦꯡꯋꯥꯏ ꯂꯧꯔꯀꯥꯟꯗ꯫" "ꯏꯕꯣ, ꯔꯣꯃꯥꯟꯁ ꯀꯥꯏꯁꯤꯗꯤ ꯑꯩꯈꯣꯏꯅ ꯍꯧꯗ꯭ꯔꯤꯉꯥꯏ ꯃꯣꯏꯅ ꯍꯥꯟꯅ ꯍꯦꯛꯇ ꯍꯧꯖꯤꯜꯂꯛꯑꯗꯧꯅꯤ꯫" "ꯑꯩꯗꯤ ꯑꯩꯅ ꯏꯔꯥꯡ ꯍꯧꯒꯗꯕ ꯅꯨꯄꯤ ꯄꯥꯝꯕ ꯍꯥꯏꯇꯥꯔꯦ꯫" "ꯏꯁ, ꯋꯥꯔꯤꯗꯤ ꯈꯠꯂꯤꯕ ꯈꯨꯈꯠꯇꯨꯒ꯫ ꯃꯣꯕꯥꯏꯜ ꯐꯣꯟꯒꯤ ꯒꯦꯂꯔꯤ ꯍꯥꯡꯗꯣꯛꯅꯔꯗꯤ ꯖꯣꯕꯅꯤ ꯈꯪꯗ꯭ꯔꯤ꯫" "ꯌꯥꯔꯦ, ꯋꯥꯊꯤꯗꯤ꯫" "ꯑꯆꯨꯝꯕ ꯍꯥꯏꯔꯛꯑꯕꯅꯤꯅ ꯅꯪꯅ ꯑꯩꯗ ꯊꯤꯖꯤꯜꯂ ꯂꯩꯌꯨ꯫ ꯑꯣꯏ, ꯀꯃꯥꯏ ꯆꯦꯜꯂꯤ?" ꯋꯥꯔꯤ ꯇꯥꯔꯝꯕ ꯑꯇꯥꯡ ꯉꯛꯅ, "ꯀꯩꯕꯣ?" ꯀꯌꯥꯝꯕꯅ, "ꯅꯨꯄꯤ꯫" ꯄ꯭ꯔꯂꯤꯟꯅ, "ꯆꯦꯟꯕꯗꯣ꯫" ꯑꯅꯤꯗꯨ ꯌꯦꯡꯂꯒ, "ꯅꯣꯏ ꯑꯗꯨ ꯈꯪꯂꯒ ꯀꯩꯗꯧꯒꯦ ꯍꯥꯏꯕꯅꯣ?" "ꯐꯣꯔꯃꯨꯂꯥꯗꯣ ꯑꯩꯈꯣꯏꯁꯨ ꯍꯌꯦꯡꯋꯥꯏ ꯄꯥꯟꯁꯤꯟꯒꯦ ꯇꯧꯅꯤ꯫ ꯑꯗꯨꯒ ꯊꯤ ꯅꯩꯈꯥꯏꯒꯦ ꯁꯤꯅꯤ꯫" ꯑꯇꯥꯡꯅ, "ꯊꯥꯖꯗꯔꯣ?" "ꯑꯣꯏ, ꯑꯃꯨꯛꯁꯨ ꯑꯣꯅꯤꯡꯍꯟꯗꯣꯔꯦ꯫" "ꯊꯥꯖ ꯄꯜꯂꯛꯄꯒ ꯅꯪꯅ ꯑꯣꯅꯤꯡꯉꯦ ꯁꯨꯝ ꯍꯥꯏꯔꯤꯁꯦ ꯅꯪ ꯊꯥꯖꯗ ꯆꯞꯃꯧꯔꯕꯣ?" ꯍꯟꯗꯛꯃꯨꯛꯇꯤ ꯑꯇꯥꯡꯗ ꯀꯌꯥꯝꯕꯅ ꯈꯣꯡꯄꯥꯛꯅ ꯕꯥꯛ ꯂꯥꯎꯅ ꯀꯥꯎꯊꯔꯛꯑꯦ꯫ "ꯅꯣꯟꯁꯦꯟꯁ!" ꯑꯇꯥꯡ ꯅꯣꯛꯂꯒ ꯂꯩ, ꯄ꯭ꯔꯂꯤꯟꯁꯨ ꯅꯣꯛꯏ ꯀꯌꯥꯝꯕꯒꯤ ꯃꯑꯣꯡꯗ꯫ ꯃꯔꯨꯞ ꯑꯅꯤꯅ ꯋꯥꯔꯤ ꯂꯤꯅꯕ ꯀ꯭ꯔꯤ ꯀ꯭ꯔꯤ ꯇꯛꯏ꯫ ꯑꯇꯥꯡꯅ ꯂꯤꯕ ꯍꯧꯔꯛꯏ ꯉꯔꯥꯡꯒꯤ ꯊꯧꯗꯣꯛꯁꯤꯡꯗꯣ꯫ ꯋꯥꯔꯤ ꯇꯥꯔꯝꯕ ꯀꯌꯥꯝꯕꯅ, "ꯍꯔꯦ ꯍꯔꯦ, ꯅꯨꯄꯤꯗꯨꯕꯨ ꯁꯦꯟꯅꯅꯕ ꯃꯤ ꯊꯥꯗꯣꯛꯑꯦ ꯍꯥꯏꯕꯀꯣ?" "ꯑꯗꯨꯒ ꯑꯩꯅ ꯃꯣꯏꯅ ꯎꯅꯕꯗ ꯂꯣꯟꯅ ꯃꯇꯨꯡ ꯏꯟꯅꯕꯅꯦ꯫" ꯀꯌꯥꯝꯕ ꯑꯃꯨꯛꯁꯨ, "ꯕꯤꯁꯅꯨ, ꯕꯤꯁꯅꯨ, ꯃꯤꯒꯤ ꯄ꯭ꯔꯣꯒ꯭ꯔꯥꯝꯗꯣ ꯅꯪꯅ ꯂꯣꯟꯅ ꯆꯠꯇꯨꯅ ꯌꯦꯡꯂꯨꯕꯅꯤꯅꯦ?" "ꯃꯌꯨꯝ ꯊꯤꯜꯂꯛꯄꯗꯨ ꯐꯥꯎꯕ ꯑꯩ ꯑꯗꯨꯝ ꯏꯟꯅꯔꯦ꯫ ꯑꯗꯨꯒ ꯅꯨꯄꯥꯗꯨꯁꯨ ꯆꯠꯈ꯭ꯔꯦ꯫ ꯃꯇꯥꯡꯗꯨꯗ ꯑꯩꯁꯨ ꯑꯗꯨꯝ ꯆꯪꯁꯤꯜꯂꯦ ꯃꯅꯥꯛꯇ꯫" ꯐ꯭ꯂꯦꯁꯕꯦꯛ꯫ ꯏꯉꯛ ꯍꯦꯛ ꯉꯛꯅ ꯅꯨꯄꯤ ꯑꯗꯨꯁꯨ ꯈꯣꯡꯀꯥꯞ ꯈꯔ ꯇꯨꯡ ꯍꯟꯗꯨꯅ ꯈꯨꯠꯁꯥ ꯑꯗꯨꯒꯤ ꯃꯄꯨ ꯑꯗꯨꯗ ꯍꯥꯟꯅ ꯃꯤꯠꯌꯦꯡ ꯊꯝꯅꯕ ꯍꯣꯠꯅꯩ꯫ ꯌꯦꯡꯂꯨꯕꯗꯨꯅ ꯎꯔꯦ, ꯃꯤꯍꯨꯜ ꯗꯪ ꯗꯪ ꯆꯣꯡꯈꯠꯂꯛꯏ꯫ ꯑꯇꯥꯡꯗꯤ ꯉꯁꯥꯏꯒꯤ ꯈꯝꯕꯟꯈꯤꯕꯗꯨꯅ ꯄꯪꯁꯥꯎꯗ ꯁꯥꯎꯅꯤꯡꯏ꯫ ꯄꯤꯁꯨꯝ ꯁꯨꯛꯆꯤꯟꯗꯨꯅ ꯑꯗꯨꯝ ꯂꯩꯈ꯭ꯔꯦ꯫ ꯊꯣꯏꯕꯤꯅ, "ꯑꯦ, ꯗꯗꯥ ꯆꯧ!" ꯃꯤꯡꯒꯧ ꯑꯗꯨꯅ ꯃꯥꯏꯊꯣꯡ ꯈꯖꯤꯛꯇꯤ ꯍꯣꯡꯒꯦ ꯇꯧꯈꯤ, ꯑꯗꯨꯕꯨ ꯌꯥꯝꯅ ꯍꯩꯁꯤꯡꯅ ꯐꯥꯖꯤꯟꯈꯤꯗꯨꯅ ꯑꯁꯥꯎꯕ ꯁꯛꯐꯝ ꯑꯗꯨ ꯃꯆꯤ ꯂꯦꯡꯍꯟꯗꯦ꯫ "ꯀꯩꯗꯧꯔꯤꯅꯣ ꯁꯤꯗ?" ꯅꯍꯥꯟꯒꯤ ꯃꯑꯣꯡꯗꯨꯒ ꯑꯃꯨꯛ ꯍꯟꯅ ꯀꯧꯅꯔꯔꯣꯏꯗꯒꯨꯝ ꯈꯜꯂꯨꯕꯅꯤ꯫ ꯑꯗꯨꯒꯤ ꯇꯥꯏꯑꯣꯟꯅꯕꯗ ꯉꯁꯤ ꯑꯇꯥꯡꯅ ꯃꯥꯒꯤ ꯃꯤꯠꯃꯥꯡꯗ ꯂꯦꯞꯂꯕꯁꯤꯗ ꯍꯔꯥꯎꯖꯩ꯫ ꯑꯗꯨꯕꯨ ꯀꯤꯕꯁꯨ ꯀꯤꯖꯩ꯫ ꯁꯤꯗ ꯊꯕꯛ ꯂꯩꯕ꯭ꯔꯣ? ꯑꯉꯥꯡꯅ ꯏꯔꯥꯡ ꯇꯧꯅꯕ꯭ꯔꯣ ꯃꯄꯥꯟ ꯊꯣꯛꯏꯁꯦ? ꯅꯠꯇꯦ꯫ ꯃꯣꯜꯂꯤ ꯃꯣꯜꯂꯤ ꯈꯨꯝꯂꯛꯄꯗꯨꯗ ꯑꯇꯥꯡ ꯑꯃꯨꯛꯁꯨ ꯅꯣꯛꯅꯤꯡꯉꯤ꯫ ꯀꯩ ꯋꯥꯔꯤ ꯁꯥꯔꯨꯏꯅꯣ? ꯀꯩꯕꯣ? ꯍꯧꯖꯤꯛꯀꯤ ꯃꯉꯛ ꯁꯨꯖꯟꯕ ꯅꯨꯄꯥꯗꯨꯒ ꯅꯪ ꯀꯩ ꯋꯥꯔꯤ ꯁꯥꯔꯨꯏꯅꯣ? ꯏꯁ꯫ ꯁꯥꯎꯅꯤꯡꯂꯤꯕ ꯀꯥꯏꯗꯨꯅꯤꯅꯦ꯫ ꯁꯨꯖꯜꯂꯦꯕꯨ ꯁꯨꯖꯜꯂꯦ ꯍꯥꯏꯕꯅꯤ꯫ ꯑꯉꯥꯡ ꯏꯑꯣꯏ ꯑꯣꯏꯈꯩ ꯂꯨꯍꯣꯡꯗꯣꯔꯦꯅꯁꯨ ꯇꯥꯏ꯫ ꯊꯣꯏꯕꯤ ꯑꯇꯥꯡꯕꯨ ꯇꯤꯉꯛ ꯇꯤꯉꯛ ꯌꯦꯡꯖꯔꯛꯏ꯫ ꯅꯨꯄꯥꯒ ꯑꯝꯇ ꯂꯩꯖꯗ꯭ꯔꯕꯣ ꯅꯪꯕꯣ? ꯍꯧꯖꯤꯛꯀꯤ ꯃꯉꯛ ꯁꯨꯕ ꯅꯨꯄꯥꯗꯣ ꯅꯠꯇ꯭ꯔꯗꯤ? ꯂꯩꯖꯗ꯭ꯔꯦ꯫ ꯅꯪꯗꯧꯅ ꯅꯨꯄꯤꯅ ꯆꯔꯣꯡ ꯆꯔꯣꯡ ꯌꯥꯟꯕ ꯃꯤ ꯅꯠꯇꯦ ꯑꯩ꯫ ꯑꯦ, ꯍꯥꯏꯔꯦꯅꯦ ꯃꯁꯤꯗꯤ꯫ ꯆꯨꯝꯕꯨ ꯆꯨꯝꯗ꯭ꯔꯣ? ꯅꯍꯥꯟꯁꯨ ꯅꯇꯨ ꯑꯃ ꯌꯥꯜꯂꯒ ꯂꯩꯍꯧꯗꯥꯏ? ꯑꯇꯥꯡ ꯍꯟꯗꯛꯃꯨꯛꯇꯤ ꯅꯨꯄꯤꯗꯨꯗ ꯃꯨꯟꯅ ꯌꯦꯡꯂꯛꯏ꯫ ꯅꯨꯄꯤꯗꯨꯗꯤ ꯅꯨꯄꯥ ꯑꯗꯨꯒꯤ ꯃꯤꯠꯌꯦꯡꯒ ꯎꯕꯤꯕ ꯅꯠꯇꯦ, ꯄꯩꯊꯣꯛꯀ ꯄꯩꯁꯤꯟꯒ ꯇꯧꯗꯨꯅ ꯂꯩ꯫ ꯁꯣꯏꯅꯥꯎ, ꯒꯥꯔꯤꯗ ꯀꯥꯎ꯫ ꯇꯜꯂꯦ, ꯑꯩ ꯆꯪꯉꯒꯦ꯫ ꯍꯩ, ꯃꯁꯤ ꯁꯣꯏꯅꯥꯎ, ꯁꯠ ꯀꯥꯎ꯫ ꯑꯁ, ꯀꯩꯒꯤꯅꯣ? ꯀꯥꯎ ꯍꯥꯏꯁꯤꯗ ꯀꯥꯎ꯫ ꯊꯦꯡꯉꯦ ꯍꯧꯖꯤꯛ꯫ ꯅꯪ ꯀꯥꯒꯦ ꯍꯥꯏꯕ꯭ꯔꯥ, ꯀꯥꯔꯣꯏ ꯍꯥꯏꯕ꯭ꯔꯥ? ꯑꯩ ꯇꯜ꯫ ꯑꯇꯥꯡꯅ ꯌꯦꯡꯂꯝꯂꯤꯕ ꯃꯤꯠꯌꯦꯡꯗꯨꯗ ꯊꯣꯏꯕꯤ ꯋꯥ ꯁꯦꯝꯗꯣꯛꯇꯨꯅ, "ꯍꯣꯏ꯫" ꯀꯥꯈ꯭ꯔꯦ꯫ ꯑꯇꯥꯡ ꯃꯈ꯭ꯋꯥꯡ ꯃꯦꯠꯂꯤ, ꯁꯣꯔ ꯁꯥꯡꯅ ꯍꯣꯟꯗꯣꯛꯏ꯫ ꯑꯗꯨꯒ ꯒꯥꯔꯤꯗ ꯀꯥꯗꯨꯅ ꯅꯨꯄꯤ ꯑꯗꯨꯕꯨ ꯈꯨꯗꯛꯇ ꯆꯦꯜꯂꯦ꯫ ꯃꯅꯥꯎ ꯇꯣꯟꯗꯣꯟꯕꯒꯤ ꯀꯣꯜ ꯂꯥꯛꯄꯗꯨꯁꯨ ꯈꯪꯂꯛꯄꯗ ꯄꯥꯏꯈꯠꯂꯤ꯫ ꯇꯣꯟꯗꯣꯟꯕꯅ, "ꯑꯁ, ꯇꯥꯃꯣ!" "ꯀꯩꯅꯣ ꯍꯥꯏꯌꯨ?" "ꯁꯤꯒꯤ ꯀꯣꯜ ꯈꯨꯄꯥꯏꯈꯠꯇꯁꯤꯗꯤ ꯃꯤ ꯁꯤꯔꯒꯦ ꯍꯥꯏꯕ ꯅꯪꯉꯣꯏ꯫ ꯋꯥꯆꯣꯏ ꯉꯥꯡꯗꯣ ꯑꯣꯏꯔꯗꯤ ꯊꯝꯃꯒꯦꯔꯥ?" "ꯑꯁ, ꯕꯕꯥꯗꯣ ꯃꯁꯥ ꯉꯝꯗꯦꯅ ꯍꯣꯁꯄꯤꯇꯥꯜꯗ ꯄꯨꯈꯠꯂꯤ, ꯑꯗꯨꯏꯅꯦ꯫" "ꯀꯌꯥꯝ ꯀꯟꯅ ꯉꯝꯗꯕꯅꯣ?" "ꯏꯃꯥꯅ ꯁꯥꯎꯗꯨꯅ ꯃꯣꯔꯣꯛ ꯏꯔꯣꯜꯂꯤ꯫ ꯑꯗꯨꯗꯗꯤ ꯍꯟꯖꯤꯟ ꯍꯟꯖꯤꯟ ꯆꯦꯟꯊꯣꯛꯀ ꯆꯦꯟꯁꯤꯟꯒ ꯇꯧꯔꯖꯥꯠꯅꯤ꯫ ꯍꯧꯖꯤꯛꯄꯨꯗꯤ ꯐꯔꯤ꯫" "ꯕꯕꯥꯗꯣ ꯅꯪꯅ ꯌꯨꯝꯗ ꯄꯨꯔꯛꯑꯣ꯫ ꯑꯗꯨꯒ ꯏꯃꯥꯗ ꯄꯥꯎ ꯍꯥꯏꯈꯣ꯫ ꯑꯩꯅ ꯃꯦꯁꯦꯖꯇ ꯃꯔꯣꯟ ꯊꯥꯈ꯭ꯔꯕꯅꯤ꯫" "ꯍꯧꯖꯤꯛ ꯍꯥꯏꯕ ꯌꯥꯗꯕ ꯑꯃꯨꯛ ꯃꯦꯁꯦꯖꯀꯤ ꯃꯊꯧꯁꯤꯅ ꯀꯔꯤ?" ꯍꯥꯏꯅ ꯍꯥꯏꯅ ꯃꯌꯥꯝꯕꯒꯤ ꯃꯦꯁꯦꯖꯇꯣ ꯌꯦꯡꯉꯤ꯫ "ꯑꯩ ꯅꯨꯄꯤ ꯆꯦꯜꯂꯤ, ꯏꯃꯥꯗ ꯇꯝꯃꯣ, ꯍꯣꯔꯦꯟ ꯑꯗꯨꯝ ꯄꯨꯁꯤꯜꯂꯛꯑꯗꯧꯅꯤ꯫" ꯑꯗꯨ ꯍꯦꯛ ꯎꯕꯒ, "ꯑꯦ, ꯑꯣ, ꯍꯣꯏ, ꯍꯣꯏ꯫" ꯑꯇꯥꯡ ꯃꯣꯃꯣꯟ ꯅꯣꯛꯏ, ꯀꯣꯜ ꯀꯛꯈ꯭ꯔꯦ꯫ ꯇꯣꯟꯗꯣꯟꯕꯁꯨ ꯃꯃꯥꯗ ꯇꯝꯃꯤ꯫ ꯕꯤꯃꯣꯂꯥꯗꯤ ꯃꯃꯧ ꯂꯥꯛꯂꯅꯤ ꯈꯟꯕꯗ ꯍꯔꯥꯎꯃꯟꯕꯗ ꯂꯣꯏꯈ꯭ꯔꯦ꯫ ꯁꯣꯝꯗ ꯊꯣꯏꯕꯤꯗꯤ ꯀꯔꯤꯁꯨ ꯈꯪꯖꯕ ꯅꯠꯇꯦ꯫ ꯑꯇꯥꯡꯅ ꯒꯥꯔꯤꯗ ꯀꯥꯎ ꯍꯥꯏꯕꯗꯨꯗ ꯄꯨꯔꯥ ꯃꯣꯟꯗ꯭ꯔꯪ ꯑꯃꯗ ꯀꯥꯔꯤꯕꯅꯤ꯫ ꯀꯗꯥꯏꯗ ꯆꯠꯀꯅꯤ, ꯀꯔꯤ ꯇꯧꯒꯅꯤ ꯍꯥꯏꯕꯁꯨ ꯄꯨꯔꯥ ꯕ꯭ꯂꯥꯏꯟꯅꯤ꯫ ꯌꯨꯝ ꯌꯧꯔꯦ, ꯒꯥꯔꯤ ꯈꯥꯝꯈꯤꯕꯇ ꯉꯥꯏꯔꯤ, ꯕꯤꯃꯣꯂꯥ ꯆꯦꯟꯊꯣꯔꯛꯏ꯫ ꯊꯣꯏꯕꯤ ꯇꯤꯉꯛ ꯇꯤꯉꯛ ꯑꯇꯥꯡꯗ ꯌꯦꯡꯖꯔꯛꯂꯝꯃꯤ꯫ "ꯀꯨꯝꯃꯣ꯫" ꯀꯨꯝꯃꯣ ꯍꯥꯏꯔꯦꯅ ꯁꯠ ꯀꯨꯝꯊꯩ ꯅꯨꯄꯤ ꯑꯗꯨꯁꯨ꯫ ꯕꯤꯃꯣꯂꯥ ꯊꯣꯛꯂꯛꯄꯗꯨꯗ ꯏꯀꯥꯏꯅ ꯂꯩꯔꯤꯉꯩ ꯕꯤꯃꯣꯂꯥ ꯉꯛꯅ, "ꯍꯩꯃꯥ, ꯀꯔꯤꯅꯣ ꯇꯧꯔꯤꯁꯤꯗꯤ?" ꯀꯣꯟꯅꯇ ꯅꯣꯛꯂꯦ, ꯈꯣꯟꯖꯦꯜ ꯍꯧꯅ ꯂꯥꯎꯗꯨꯅ ꯍꯥꯏꯔꯛꯏ, "ꯀꯥꯏꯗꯦꯗꯍꯦ, ꯏꯆꯥꯅꯤ ꯈꯜꯂꯨꯕꯁꯤꯗꯤ ꯏꯃꯧ ꯑꯣꯏꯔꯝꯂꯦꯗꯅ꯫" ꯋꯥꯍꯩ ꯑꯗꯨꯗ ꯊꯣꯏꯕꯤ ꯏꯄꯥ ꯄꯥꯈꯠꯅ, "ꯍꯥ, ꯏꯃꯥ?" ꯍꯥꯏꯅ ꯍꯥꯏꯅ ꯑꯇꯥꯡꯗ ꯌꯦꯡꯂꯛꯄꯗ ꯑꯇꯥꯡ ꯅꯣꯛꯇꯨꯅ ꯂꯩꯔꯝꯃꯤ꯫ ꯕꯤꯃꯣꯂꯥꯅ ꯅꯣꯛꯇꯨꯅ, "ꯂꯥꯛꯑꯣ, ꯂꯥꯛꯑꯣ, ꯆꯪꯉꯁꯤ꯫ ꯅꯪ ꯗꯥꯆꯧꯒ ꯌꯦꯡꯂꯤꯕꯅꯤꯅꯦ ꯇꯧꯔꯤꯁꯦ꯫ ꯏꯃꯥꯅꯦ, ꯅꯪꯕꯨ ꯍꯦꯛ ꯄꯣꯛꯄꯤꯅꯤ ꯈꯜꯂꯨꯀꯣ, ꯅꯨꯡꯁꯤꯕꯅ ꯏꯆꯥ ꯊꯣꯏꯕꯤꯁꯦ꯫" ꯊꯣꯏꯕꯤ ꯑꯇꯥꯡꯗ ꯃꯃꯤꯠ ꯌꯨꯔꯦꯡ ꯐꯩꯔꯦꯡ ꯌꯦꯡꯂꯝꯂꯒ ꯎꯄꯥꯏ ꯂꯩꯇ ꯕꯤꯃꯣꯂꯥꯒꯤ ꯃꯇꯨꯡ ꯏꯟꯗꯨꯅ ꯆꯪꯈꯤ꯫ ꯆꯥꯛ ꯆꯥꯊꯣꯛꯂꯦ ꯄꯨꯟꯅ꯫ ꯉꯥꯏꯍꯥꯛꯀꯤ ꯃꯇꯨꯡ ꯑꯇꯥꯡꯁꯨ ꯋꯥꯉꯨꯕꯒ ꯕꯤꯃꯣꯂꯥꯒ ꯄꯨꯟꯅ ꯋꯥꯔꯤ ꯇꯧꯔꯕ ꯃꯇꯨꯡ, ꯃꯄꯥꯗꯤ ꯅꯥꯔꯕꯅꯤꯅ ꯁꯥꯒꯩꯒꯤ ꯑꯍꯜ ꯑꯍꯨꯝ ꯄꯥꯎ ꯍꯟꯕ ꯆꯠꯄꯗ ꯍꯥꯏꯅꯔꯁꯤ꯫ ꯃꯥꯡꯖꯧꯅꯅ ꯅꯨꯄꯤ ꯃꯌꯨꯝꯒꯁꯨ ꯄꯥꯎ ꯐꯥꯎꯅꯔꯁꯤ ꯍꯥꯏꯅꯔꯦ꯫ ꯑꯗꯨꯅ ꯈꯨꯗꯛꯇ ꯄꯥꯎ ꯄꯤꯈꯤ ꯍꯦꯟꯕꯗ ꯑꯁꯣꯝꯗꯁꯨ ꯉꯛꯂꯦ꯫ ꯑꯃꯒꯤ ꯋꯥꯔꯤ ꯍꯧꯕꯇ ꯉꯥꯏꯔꯤꯉꯩ ꯑꯃ ꯑꯃꯨꯛ ꯊꯣꯛꯂꯛꯄꯁꯤꯗ, ꯑꯗꯨꯕꯨ ꯁꯣꯝꯒꯤꯗꯤ ꯋꯥꯔꯤ ꯂꯣꯏꯁꯤꯟꯅꯗ꯭ꯔꯤ꯫ ꯑꯗꯨꯅ ꯃꯆꯥꯅꯨꯄꯤꯅ ꯄꯥꯝꯅ ꯆꯠꯈ꯭ꯔꯤꯕꯁꯤꯗ ꯂꯦꯞꯂꯁꯤ ꯌꯥꯅꯔꯦ꯫ ꯋꯥꯔꯤ ꯂꯣꯏꯗꯨꯅ ꯆꯪꯂꯛꯄꯗ ꯅꯨꯄꯤꯗꯨꯗꯤ ꯌꯦꯂꯣ ꯁꯨꯠꯀ ꯇꯧꯔꯒ ꯃꯥꯒꯤ ꯐꯃꯨꯡꯗꯨꯗ ꯐꯝꯗꯨꯅ ꯂꯩꯔꯝꯃꯤ꯫ ꯃꯥ ꯎꯕꯗ ꯅꯨꯄꯤꯗꯨ ꯐꯃꯨꯡꯗꯒꯤ ꯐꯟ ꯆꯣꯡꯊꯩ꯫ ꯃꯤꯠꯆꯤꯅ ꯈꯖꯤꯛ ꯌꯦꯡꯂꯝꯂꯒ ꯑꯁꯤ ꯈꯛꯇꯃꯛ ꯍꯥꯏꯔꯝꯃꯤ꯫ "ꯇꯨꯝꯊꯣꯛ, ꯇꯨꯝꯊꯣꯛ, ꯃꯇꯝꯁꯦ ꯊꯦꯡꯈ꯭ꯔꯦ, ꯋꯥꯔꯤ ꯁꯥꯔꯤꯉꯩ꯫" ꯑꯇꯥꯡ ꯊꯪꯅꯕꯗ ꯂꯩꯕ ꯋꯥꯁꯔꯨꯝꯗ ꯆꯪꯈꯤ ꯏꯔꯨꯖꯕ꯫ ꯅꯨꯄꯤꯗꯨꯁꯨ ꯇꯧꯐꯝ ꯈꯪꯗꯦ, ꯄꯥꯜꯂꯤꯕ ꯊꯣꯡꯅꯥꯎ ꯃꯌꯥꯗ ꯂꯥꯛꯇꯨꯅ ꯂꯦꯞꯄꯤ꯫ ꯁꯥꯎꯒꯦ ꯍꯥꯏꯔꯁꯨ ꯉꯝꯗꯦ, ꯁꯥꯎꯔꯣꯏ ꯍꯥꯏꯔꯁꯨ ꯇꯜꯂꯤ ꯍꯥꯏꯕ ꯃꯇꯥꯡꯗꯨ ꯌꯧꯔꯦ ꯃꯥ꯫ ꯋꯥꯈꯜ ꯄꯨꯛꯅꯤꯡ ꯍꯛꯆꯥꯡ ꯏꯇꯥꯎ ꯇꯥꯎꯔꯤꯉꯩ ꯇꯥꯂꯛ ꯑꯗꯨꯗ ꯅꯨꯄꯥ ꯑꯗꯨꯁꯨ ꯃꯅꯨꯡꯗꯒꯤ ꯊꯣꯛꯂꯛꯂꯦ꯫ ꯃꯥꯒꯤ ꯂꯩꯔꯤꯕ ꯑꯉꯧꯕ ꯇꯥꯋꯦꯜꯗꯨꯃꯈꯛ ꯃꯈ꯭ꯋꯥꯡꯗ ꯌꯦꯠꯇꯨꯅ ꯊꯣꯛꯂꯛꯄꯅꯤ꯫ ꯃꯈꯨꯠꯅ ꯑꯇꯦꯟꯕ ꯆꯣꯠꯂꯤꯕ ꯃꯁꯝꯗꯨ ꯀꯟꯊꯣꯛ ꯀꯟꯊꯣꯛꯅ꯫ ꯊꯣꯏꯕꯤ ꯑꯇꯥꯡꯗ ꯌꯦꯡꯅ ꯌꯦꯡꯅ ꯃꯃꯤꯠ ꯑꯅꯤꯗꯨ ꯂꯥꯎꯊꯣꯔꯛꯏ꯫ ꯃꯤꯠꯐꯝꯗꯤ ꯍꯣꯡꯕ ꯂꯩꯇꯦ, ꯑꯣꯏꯅ ꯑꯗꯨꯝ ꯇꯥꯟꯅꯗꯨꯅ ꯌꯦꯡꯁꯤꯜꯂꯤ꯫ ꯅꯨꯄꯥꯗꯨꯗꯤ ꯊꯧꯁꯥꯗ ꯆꯠꯈ꯭ꯔꯒ ꯃꯌꯥ ꯈꯖꯤꯛ ꯀꯥꯔꯤꯕ ꯊꯣꯡꯗꯨ ꯂꯣꯛ ꯇꯧꯁꯤꯜꯂꯤ꯫ ꯑꯗꯨꯒ ꯂꯩꯊꯣꯔꯛꯄꯗ ꯅꯨꯄꯤꯗꯨꯒꯤ ꯂꯩꯔꯝꯂꯤꯕ ꯁꯛꯐꯝꯗꯨꯗ ꯄꯤꯁꯨꯝ ꯅꯥꯝꯃ ꯆꯤꯡꯈꯠꯇꯨꯅ ꯌꯦꯡꯁꯤꯜꯂꯛꯏ꯫